ꯑꯩꯅ ꯑꯩꯈꯣꯏꯒꯤ ꯖꯄꯥꯅꯤꯁ ꯀꯣꯏꯟꯒꯤ ꯀꯦꯞ ꯃꯥꯒꯤ ꯃꯀꯣꯟ ꯁꯥꯈꯤꯕꯗꯣ ꯍꯧꯖꯤꯛ ꯖꯄꯥꯅꯤꯁ ꯀꯣꯏꯟꯁꯦ ꯄꯣꯔꯛꯑꯦ, ꯃꯀꯣꯟꯗ ꯍꯥꯞꯄꯦ. ꯑꯗꯨꯝ ꯈꯔꯗꯤ ꯌꯥꯝꯃꯦ, ꯃꯆꯥꯅꯤ, ꯈꯔꯗꯤ ꯌꯥꯝꯃꯦ. ꯁꯤꯗꯒꯤ ꯂꯣꯏꯈꯠꯇꯣꯏꯅꯤ. ꯑꯩꯈꯣꯏꯒꯤ ꯅꯨꯃꯤꯠ 3ꯅꯤꯗꯤ ꯁꯨꯔꯕ, ꯍꯞꯇꯥ ꯑꯃꯗꯤ ꯐꯥꯗ꯭ꯔꯤ, ꯅꯨꯃꯤꯠ 3ꯅꯤꯃꯨꯛ ꯁꯨꯔꯦ. 3ꯅꯤꯒꯤ ꯃꯥꯒꯤ ꯃꯁꯥ ꯂꯥꯛꯄ ꯍꯧꯔꯦ. ꯑꯗꯣ ꯃꯥꯗꯤ ꯎꯆꯦꯛꯅꯤꯅ ꯌꯥꯝ ꯀꯟꯅ ꯆꯥꯎꯕ ꯎꯆꯦꯛ ꯅꯠꯇꯦ. ꯑꯗꯨꯅ 3ꯅꯤꯗꯤ ꯐꯥꯔꯦ, ꯃꯥꯏ ꯃꯁꯥ ꯂꯥꯛꯄ ꯍꯧꯔꯦ. ꯑꯗ ꯑꯆꯧꯕ ꯌꯥꯎꯔꯦ. ꯑꯗꯣ ꯃꯁꯥ ꯁꯣꯟꯕ ꯑꯌꯥꯝꯕꯅꯗꯤ, ꯃꯁꯥ ꯁꯣꯟꯕ ꯍꯧꯖꯤꯛꯇꯤ ꯊꯣꯏꯅ ꯀꯩꯁꯨ ꯌꯥꯎꯗ꯭ꯔꯦ. ꯑꯍꯥꯟꯕ ꯂꯥꯛꯄꯗꯗꯤ ꯌꯥꯝ ꯄꯤꯛꯄꯅꯤꯅ ꯈꯨꯄꯤꯃꯨꯛ ꯆꯥꯎꯋꯤ. ꯍꯥꯟꯅ ꯄꯣꯔꯛꯄꯗ ꯑꯩꯈꯣꯏ ꯈꯨꯄꯤ ꯃꯆꯥꯁꯦ, ꯁꯤ ꯈꯨꯄꯤꯒꯤ ꯇꯥꯡꯃꯨꯛ ꯆꯥꯎꯋꯤ. ꯌꯥꯝ ꯄꯤꯛꯏꯀꯣ ꯄꯣꯔꯛꯄꯗ. ꯑꯗꯣ ꯍꯧꯖꯤꯛ ꯁꯤ ꯐꯤꯕꯝꯁꯦ ꯌꯧꯔꯦ. ꯌꯥꯝꯃꯤ. ꯑꯁꯣꯝ ꯅꯥꯀꯟꯗꯁꯨ ꯂꯩꯔꯤ, ꯀꯥ 2 ꯈꯥꯏꯗꯣꯛꯄꯅꯤ. ꯃꯆꯤꯟꯖꯥꯛꯁꯦ ꯄꯤꯖꯕꯅꯤ, ꯑꯗꯨꯒꯤ ꯃꯆꯤꯟꯖꯥꯛ ꯇꯥꯏꯃꯤꯡꯅ ꯆꯥꯕꯅꯤ. ꯍꯧꯖꯤꯛ ꯁꯤꯒꯤ ꯐꯤꯕꯝꯁꯤ ꯌꯧꯔꯦ. ꯃꯊꯪ ꯁ꯭ꯇꯦꯞ ꯅꯥꯏꯅ ꯑꯗꯨꯝ ꯌꯦꯡꯍꯜꯂꯛꯀꯦ.